ꯗ ꯄꯥꯡꯊꯣꯛꯆꯔꯤꯕ ꯑꯁꯤ ꯃꯌꯥꯝꯒꯤ ꯃꯐꯝꯗ ꯊꯝꯖꯒꯦ꯫ ꯃꯗꯨꯗꯤ ꯑꯣꯜ ꯏꯟꯗꯤꯌꯥ ꯀꯣꯡꯒ꯭ꯔꯦꯁ ꯀꯃꯤꯇꯤꯅ ꯑꯥꯒꯁꯀꯤ ꯇꯥꯡ 22ꯗꯒꯤꯅ ꯁꯦꯞꯇꯦꯝꯕꯔꯒꯤ ꯇꯥꯡ 7 ꯐꯥꯎ ꯑꯁꯤꯗ ꯍꯥꯏꯔꯤꯕ ꯁ꯭ꯇꯦꯠ ꯂꯦꯚꯦꯜ ꯔꯦꯂꯤ ꯑꯁꯦ ꯚꯥꯔꯠ ꯁꯤꯟꯕ ꯊꯨꯡꯅ ꯄꯥꯡꯊꯣꯛꯅꯕꯒꯤꯗꯃꯛꯇ ꯑꯩꯈꯣꯏꯒꯤ ꯄꯤꯈꯤꯕ ꯑꯗꯨꯒꯨꯝꯂꯕ ꯁꯥꯔꯀꯨꯂꯔ ꯑꯃꯒꯤ ꯃꯇꯨꯡ ꯏꯟꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅꯁꯨ ꯄꯥꯡꯊꯣꯛꯆꯕꯅꯤ꯫ ꯍꯥꯏꯔꯤꯕ ꯑꯁꯤꯒꯨꯝꯂꯕ ꯚꯣꯠ ꯆꯣꯔ ꯒꯥꯗꯤ ꯆꯣꯔ ꯁ꯭ꯇꯦꯠ ꯂꯦꯚꯦꯜ ꯔꯦꯂꯤ ꯑꯁꯤ AICCꯒꯤ ꯂꯨꯆꯤꯡꯕ ꯑꯅꯤ, ꯑꯩꯈꯣꯏꯒꯤ ꯁ꯭ꯔꯤ ꯁꯞꯇꯒꯤꯔꯤ ꯑꯃꯁꯨꯡ ꯁ꯭ꯔꯤ ꯈ꯭ꯔꯤꯁꯇꯣꯄ, ꯃꯈꯣꯏꯅ ꯏꯟꯆꯥꯔꯖ ꯑꯣꯏꯕꯁꯤ ꯃꯅꯤꯄꯨꯔ ꯁ꯭ꯇꯦꯠꯀꯤꯗ ꯅꯠꯇꯅ ꯅꯥꯒꯥꯂꯦꯟ ꯁ꯭ꯇꯦꯠꯀꯤꯁꯨ ꯏꯟꯆꯥꯔꯖ ꯑꯣꯏꯕꯅꯤ, ꯇ꯭ꯔꯤꯄꯨꯔꯥꯒꯤꯁꯨ ꯑꯣꯏꯕꯅꯤ꯫ ꯑꯗꯨꯅ ꯃꯈꯣꯏꯅ ꯉꯔꯥꯡ ꯅꯥꯒꯥꯂꯦꯟ ꯁ꯭ꯇꯦꯠꯇ ꯂꯨꯆꯤꯡꯕ ꯑꯅꯤꯅ, ꯀꯣꯡꯒ꯭ꯔꯦꯁꯀꯤ ꯂꯨꯆꯤꯡꯕ ꯑꯅꯤꯅ ꯅꯥꯒꯥꯂꯦꯟ ꯁ꯭ꯇꯦꯠꯇ ꯑꯁꯤꯒꯨꯝꯂꯕ ꯚꯣꯠ ꯆꯣꯔ ꯒꯥꯗꯤ ꯆꯣꯔꯁꯦ ꯌꯥꯎꯕꯤꯔꯝꯂꯕ ꯃꯇꯨꯡꯗ ꯑꯩꯈꯣꯏꯒꯤ ꯀꯩꯅꯣꯒꯤ ꯂꯩꯈꯥꯒꯤ ꯂꯝꯕꯤꯗ ꯍꯥꯏꯕ ꯇꯥꯔꯦ, ꯅꯦꯁꯅꯦꯜ ꯍꯥꯏꯋꯦꯗ ꯀꯣꯍꯤꯃꯥ ꯇꯨ ꯏꯝꯐꯥꯜ ꯕꯥꯏ ꯔꯣꯗꯇ ꯏꯝꯐꯥꯜꯗ ꯊꯨꯡꯉꯕꯅꯤ꯫ ꯑꯗꯨꯒ ꯉꯁꯤ ꯑꯃꯨꯛ ꯏꯝꯐꯥꯜ ꯊꯥꯗꯣꯛꯈꯤꯒꯗꯕꯅꯤ꯫ ꯑꯗꯨꯒ ꯑꯃꯨꯛ ꯇ꯭ꯔꯤꯄꯨꯔꯥꯗ ꯄ꯭ꯔꯣꯒ꯭ꯔꯥꯝ ꯑꯃꯨꯛ ꯇꯧꯒꯗꯕꯅꯤ꯫ ꯑꯗꯨꯅ ꯃꯁꯤꯒꯤ ꯃꯔꯨꯑꯣꯏꯕ ꯃꯔꯝꯗꯤ ꯍꯥꯏꯔꯤꯕ ꯃꯃꯥꯡꯗ ꯑꯩꯈꯣꯏ ꯍꯧꯈꯤꯕ ꯑꯗꯨꯒꯨꯝꯂꯕ ꯑꯥꯒꯁꯀꯤ ꯇꯥꯡ 7ꯇ ꯅ꯭ꯌꯨ ꯗꯤꯜꯂꯤꯗ ꯁ꯭ꯔꯤ ꯔꯥꯍꯨꯜ ꯒꯥꯟꯙꯤꯖꯤꯅ ꯄ꯭ꯔꯦꯁ ꯀꯟꯐꯔꯦꯟꯁ ꯄꯥꯡꯊꯣꯛꯏ, ꯃꯗꯨꯗꯤ ꯚꯣꯠ ꯊꯦꯐ ꯍꯥꯏꯕꯁꯤꯗ꯫ ꯍꯥꯏꯔꯤꯕ ꯚꯣꯠ ꯊꯦꯐꯁꯤꯗ ꯑꯩꯈꯣꯏ ꯐꯪꯂꯛꯄ ꯃꯗꯨꯗ ꯍꯥꯏꯔꯤꯕ ꯄ꯭ꯔꯦꯁ ꯀꯟꯐꯔꯦꯟꯁꯁꯤꯗ ꯁ꯭ꯔꯤ ꯔꯥꯍꯨꯜꯖꯤꯅ ꯃꯌꯥꯝꯒꯤ ꯃꯐꯝꯗ ꯊꯝꯕꯤꯈꯤ, ꯃꯗꯨꯗꯤ ꯗꯨꯄ꯭ꯂꯤꯀꯦꯠ ꯚꯣꯇꯔ ꯃꯌꯥꯝ ꯑꯃ ꯊꯣꯛꯂꯛꯄ, ꯑꯗꯨꯒ ꯑꯩꯈꯣꯏꯒꯤ ꯑꯔꯥꯟꯕ ꯁꯥꯖꯤꯟꯅꯕ ꯚꯣꯇꯔ, ꯕꯣꯒꯁ ꯚꯣꯇꯔ ꯃꯌꯥꯝ ꯑꯃ ꯊꯣꯛꯂꯛꯄ, ꯑꯗꯨꯒ ꯏꯁꯝ ꯁꯝꯅ ꯍꯧꯈꯤꯕꯗ ꯂꯣꯏꯈꯤꯕ ꯑꯗꯨꯒꯨꯝꯂꯕ ꯀꯔꯅꯥꯇꯀꯥꯒꯤ ꯏꯂꯦꯛꯁꯟ ꯑꯃꯗ, ꯀꯔꯅꯥꯇꯀꯥꯒꯤ ꯑꯗꯨꯒꯨꯝꯂꯕ ꯏꯂꯦꯛꯁꯟꯗ ꯑꯩꯈꯣꯏꯅ ꯀꯥꯒꯅꯤ, ꯀꯣꯡꯒ꯭ꯔꯦꯁꯅ ꯃꯥꯏ ꯄꯥꯛꯀꯅꯤ ꯍꯥꯏꯅ ꯊꯥꯖꯕ ꯖꯒꯥꯁꯤꯡꯗ ꯑꯩꯈꯣꯏ ꯃꯥꯏꯊꯤꯔꯛꯄ, ꯑꯗꯨꯒ ꯑꯄꯨꯟꯕ ꯏꯟꯇꯔꯅꯦꯜ ꯄꯣꯜꯗ ꯂꯣꯛ ꯁꯚꯥ ꯁꯤꯠ 16ꯇ ꯀꯣꯡꯒ꯭ꯔꯦꯁꯅ ꯃꯥꯏ ꯄꯥꯛꯀꯅꯤ ꯍꯥꯏꯗꯅ ꯂꯩꯔꯝꯕꯗ ꯁꯨꯞꯅꯒꯤ ꯃꯥꯄꯟ ꯈꯛꯇꯪ ꯍꯟꯊꯔꯛꯄ, ꯍꯥꯏꯔꯤꯕ ꯕꯦꯡꯒ꯭ꯂꯣꯔ ꯁꯦꯟꯇꯔꯁꯤꯗ ꯃꯗꯨ ꯍꯟꯊꯔꯛꯄꯗ ꯑꯩꯈꯣꯏꯒꯤ AICCꯒꯤ ꯇꯤꯝꯅ ꯏꯟꯚꯦꯁꯇꯤꯒꯦꯠ ꯇꯧꯕ ꯃꯇꯝꯗ ꯊꯦꯡꯅꯔꯛꯄ ꯑꯔꯥꯟꯕ ꯃꯌꯥꯝ ꯑꯃ, ꯃꯗꯨ ꯏꯂꯦꯛꯁꯟ ꯀꯃꯤꯁꯟꯗꯁꯨ ꯑꯩꯈꯣꯏ ꯊꯝꯈꯤꯕ ꯏꯂꯦꯛꯇꯔꯦꯜ ꯔꯣꯜꯗ ꯑꯁꯣꯏꯕ ꯌꯥꯎꯔꯤꯕ, ꯑꯗꯨꯒ ꯑꯩꯈꯣꯏꯒꯤ ꯃꯤ ꯑꯃꯅ ꯍꯟꯖꯤꯟ ꯍꯟꯖꯤꯟꯅ ꯚꯣꯇꯔ ꯄꯥꯜꯂꯛꯄ, ꯑꯗꯨꯒ ꯂꯣꯏꯅꯅ ꯑꯩꯈꯣꯏꯒꯤ ꯃꯥꯒꯤ ꯏꯟꯇꯤꯌꯔ ꯑꯦꯗꯜꯠ ꯄꯣꯄꯨꯂꯦꯁꯟ ꯃꯁꯤꯡ ꯑꯩꯈꯣꯏꯒꯤ ꯍꯦꯟꯅ ꯂꯩꯐꯝ ꯊꯣꯛꯄꯗꯒꯤ ꯍꯦꯟꯅ ꯂꯩꯔꯛꯄ, ꯑꯗꯨꯒ ꯊꯥ 5ꯒꯤ ꯃꯃꯥꯡꯗ ꯂꯩꯔꯝꯕ ꯏꯂꯦꯛꯇꯣꯔꯦꯜ ꯔꯣꯜꯒ ꯃꯗꯨꯒꯤ ꯃꯇꯨꯡꯗ ꯂꯥꯛꯄ ꯏꯂꯦꯛꯇꯣꯔꯦꯜ ꯔꯣꯜꯒ ꯑꯗꯨꯛꯀꯤ ꯃꯇꯤꯛ ꯈꯦꯠꯅꯕ ꯂꯥꯛꯄ, ꯁꯤꯒꯨꯝꯕ ꯑꯩꯈꯣꯏꯒꯤ ꯚꯣꯠꯇ, ꯏꯂꯦꯛꯇꯣꯔꯦꯜ ꯔꯣꯜꯗ ꯁꯦꯝꯖꯤꯟ ꯁꯥꯖꯤꯟꯕ ꯃꯌꯥꯝ ꯑꯃ ꯊꯣꯛꯂꯛꯄ, ꯃꯗꯨ ꯄ꯭ꯔꯦꯁ ꯀꯟꯐꯔꯦꯟꯁꯇ ꯊꯝꯈꯤꯕ ꯑꯗꯨꯒꯨꯝꯂꯕ ꯋꯥꯐꯝ ꯃꯌꯥꯝ ꯑꯗꯣ ꯃꯗꯨꯒꯤ ꯃꯈꯥ ꯇꯥꯔꯛꯄꯗ ꯍꯥꯏꯔꯤꯕ ꯁ꯭ꯇꯦꯠ ꯂꯦꯚꯦꯜ ꯚꯣꯠ ꯆꯣꯔ, ꯒꯥꯗꯤ ꯁꯣꯔ, ꯑꯩꯈꯣꯏꯒꯤ ꯍꯨꯔꯥꯟ ꯂꯣꯅꯥꯗ ꯚꯣꯠ ꯀꯥꯈꯤꯕ, ꯚꯣꯠ ꯍꯨꯔꯥꯟꯕ ꯀꯥꯡꯕꯨꯁꯤꯡ ꯐꯝ ꯊꯥꯗꯣꯛꯄꯤꯔꯣ ꯍꯥꯏꯕ ꯑꯗꯨꯒꯤ ꯃꯇꯥꯡꯗ ꯄꯥꯡꯊꯣꯛꯄ ꯔꯦꯂꯤꯅꯤ꯫ ꯍꯥꯏꯔꯤꯕ ꯑꯁꯤꯒꯨꯝꯂꯕ ꯔꯦꯂꯤ ꯑꯁꯤꯕꯨ ꯍꯧꯗꯣꯛꯄꯒ ꯏꯔꯣꯏꯅꯅ ꯑꯩꯈꯣꯏꯒꯤ with the permission of the Honourable President, Manipur Pradesh Congress Committee, ꯑꯩꯈꯣꯏꯒꯤ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ MD ꯋꯥꯍꯤꯗꯨꯔ ꯔꯍꯃꯟꯅ ꯂꯦꯡꯕꯤꯔꯛꯂꯤꯕ ꯈꯨꯗꯤꯡꯃꯛꯄꯨ ꯇꯔꯥꯝꯅ ꯑꯣꯛꯄꯒꯤ ꯋꯥꯔꯣꯜ ꯄꯤꯕꯤꯒꯅꯤ꯫ ꯒꯨꯗ ꯃꯣꯔꯅꯤꯡ, ꯅꯃꯁꯇꯦ꯫ ꯉꯁꯤꯒꯤ ꯑꯁꯤꯒꯨꯝꯂꯕ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯖ ꯂꯥꯡꯖꯔꯤꯕ State Level Rally on Vote Chor Gadi Chor ꯍꯥꯏꯕ ꯑꯁꯤꯒꯨꯝꯕ ꯔꯦꯂꯤ ꯑꯁꯤꯗ ꯂꯦꯡꯕꯤꯔꯛꯏꯕ ꯃꯌꯥꯝ ꯄꯨꯝꯅꯃꯛꯄꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯃꯥꯏꯀꯩꯗꯒꯤ ꯇꯔꯥꯝꯅ ꯑꯣꯛꯆꯔꯤ꯫ ꯂꯣꯏꯅꯅ we are very honoured among the special guests, especially Shri Saptagiri Ulaka-ji, in charge Manipur, Nagaland, and Shri Christopher Tilak-ji, Secretary AICC, in charge Manipur and Nagaland, whose participation add among great value to this occasion. I also extend my gratitude to each of one of you for taking out of your busy schedules to join us. Thank you very much, sir, for participating such kinds of meeting here in Imphal. ꯑꯗꯨꯒ ꯂꯣꯏꯅꯅ ꯉꯁꯤꯒꯤ ꯗꯥꯏꯁꯇ ꯂꯦꯡꯁꯤꯟꯕꯤꯔꯤꯕ ꯃꯔꯨꯑꯣꯏꯕ ꯃꯤꯑꯣꯏꯁꯤꯡ, ꯃꯇꯝ ꯀꯥꯏꯊꯣꯛꯄꯤꯗꯨꯅ ꯂꯥꯛꯄꯤꯕꯒꯤꯗꯃꯛ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯃꯥꯏꯀꯩꯗꯒꯤ ꯑꯃꯨꯛꯀ ꯍꯟꯅ ꯊꯥꯒꯠꯆꯔꯤ꯫ ꯃꯔꯨꯑꯣꯏꯅ ꯏꯀꯥꯏ ꯈꯨꯝꯅꯖꯔꯤꯕ ꯃꯅꯤꯄꯨꯔꯒꯤ ꯍꯥꯟꯅ ꯆꯤꯐ ꯃꯤꯅꯤꯁꯇꯔ ꯑꯣꯏꯕꯤꯔꯝꯕ ꯑꯩꯈꯣꯏꯒꯤ ꯑꯦꯛꯁ ꯆꯤꯐ ꯃꯤꯅꯤꯁꯇꯔ ꯁ꯭ꯔꯤ ꯑꯣꯀ꯭ꯔꯝ ꯏꯕꯣꯕꯤ ꯁꯤꯡ, ꯏꯀꯥꯏ ꯈꯨꯝꯅꯖꯔꯤꯕ CWC, ꯑꯗꯨꯒ ꯃꯅꯤꯄꯨꯔꯒꯤ ꯍꯥꯟꯅ ꯗꯤꯄꯨꯇꯤ ꯆꯤꯐ ꯃꯤꯅꯤꯁꯇꯔꯒꯤ ꯐꯝꯐꯝ ꯂꯥꯡ ꯅꯤꯡꯁꯤꯡꯕꯤꯔꯝꯕ ꯁ꯭ꯔꯤ ꯑꯣꯅꯔꯦꯕꯜ ꯒꯥꯏꯈꯉꯝꯖꯤ, ꯑꯁꯤꯒ ꯂꯣꯏꯅꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯍꯧꯖꯤꯛ ꯍꯧꯖꯤꯛꯃꯛ ꯄ꯭ꯔꯁꯤꯗꯦꯟ ꯑꯣꯏꯕꯤꯔꯤꯕ, ꯑꯗꯨꯒ ꯑꯩꯈꯣꯏ ꯋꯥꯡꯈꯦꯝ ꯀꯦꯟꯗ꯭ꯔꯒꯤ ꯑꯣꯅꯔꯦꯕꯜ MLA Shri Meghachandra ꯁꯤꯡ, ꯂꯣꯏꯅꯅ ꯌꯥꯝꯅ ꯃꯔꯨꯑꯣꯏꯕ ꯀꯣꯡꯒ꯭ꯔꯦꯁꯀꯤ ꯚꯦꯇꯔꯅ ꯂꯤꯗꯔ ꯑꯣꯏꯅ ꯂꯩꯕꯤꯔꯤꯕ ꯁꯤꯖꯟꯗ ꯄꯣꯂꯤꯇꯤꯁꯤꯌꯥꯟ, ꯃꯤꯡ ꯄꯟꯖꯔꯕꯗ ꯁ꯭ꯔꯤ ꯑꯣꯀ꯭ꯔꯝ ꯖꯣꯏ ꯁꯤꯡ, ꯇꯔꯥꯝꯅ ꯑꯣꯛꯆꯔꯤ꯫ ꯃꯁꯤꯒꯤ ꯂꯣꯏꯅꯅ ꯊꯣꯏꯗꯣꯛ ꯍꯦꯟꯗꯣꯛꯅ ꯉꯁꯤꯒꯤ ꯑꯁꯤꯒꯨꯝꯕ ꯃꯤꯇꯤꯡ ꯑꯁꯤꯗ ꯌꯥꯎꯕꯤꯔꯤꯕ ꯍꯥꯟꯅꯒꯤ ꯄꯥꯔꯂꯥꯃꯦꯟꯠꯀꯤ ꯃꯦꯝꯕꯔ ꯑꯣꯏꯕꯤꯔꯝꯕ ꯏꯀꯥꯏ ꯈꯨꯝꯅꯖꯔꯤꯕ ꯗꯣꯛꯇꯔ ꯃꯩꯅ, ꯑꯁꯤꯒꯨꯝꯂꯕ ꯃꯁꯛ ꯅꯥꯏꯔꯕ ꯃꯤꯑꯣꯏ ꯀꯌꯥꯃꯨꯛꯅ ꯉꯁꯤꯒꯤ ꯑꯁꯤꯒꯨꯝꯂꯕ ꯔꯦꯂꯤ ꯑꯁꯤꯒꯤ ꯃꯤꯐꯝ ꯑꯁꯤꯗ ꯌꯥꯎꯕꯤꯕꯒꯤꯗꯃꯛ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯃꯥꯏꯀꯩꯗꯒꯤ ꯇꯔꯥꯝꯅ ꯑꯣꯛꯆꯔꯤ꯫ ꯑꯗꯨꯒ ꯂꯣꯏꯅꯅ ꯗꯥꯏꯁꯇ ꯂꯦꯡꯁꯤꯟꯕꯤꯔꯤꯕ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯑꯣꯐꯤꯁ ꯕꯦꯌꯔꯁꯤꯡ, ꯃꯔꯨꯑꯣꯏꯅ ꯋꯥꯔꯀꯤꯡ ꯄ꯭ꯔꯁꯤꯗꯦꯟꯠꯁꯤꯡ, ꯚꯥꯏꯁ ꯄ꯭ꯔꯁꯤꯗꯦꯟꯠꯁꯤꯡ, ꯖꯦꯅꯔꯦꯜ ꯁꯦꯀ꯭ꯔꯦꯇꯔꯤ, ꯁꯦꯀ꯭ꯔꯦꯇꯔꯤꯁ, ꯁ꯭ꯄꯣꯛꯁꯄꯥꯔꯁꯟꯁ, ꯐ꯭ꯔꯟꯇꯦꯟ ꯑꯃꯁꯨꯡ ꯁꯦꯜꯒꯤ ꯆꯤꯐꯁꯤꯡ, ꯑꯣꯐꯤꯁ ꯕꯦꯌꯔꯁꯤꯡ, ꯁꯦꯕꯥꯗꯜꯒꯤ ꯃꯔꯨꯑꯣꯏꯕ ꯂꯨꯆꯤꯡꯕ ꯂꯨꯆꯤꯡꯕꯤꯁꯤꯡ, ꯃꯔꯨꯑꯣꯏꯅ ꯃꯅꯤꯄꯨꯔꯒꯤ ꯀꯥꯆꯤꯟ ꯀꯣꯌꯥꯗꯒꯤ ꯉꯁꯤꯒꯤ ꯑꯁꯤꯒꯨꯝꯂꯕ ꯔꯦꯂꯤ ꯑꯁꯤꯕꯨ ꯌꯥꯎꯕꯤꯒꯅꯤ ꯍꯥꯏꯗꯨꯅ ꯂꯦꯡꯕꯤꯔꯛꯂꯤꯕ ꯃꯤꯑꯣꯏ ꯄꯨꯝꯅꯃꯛ ꯑꯃꯁꯨꯡ ꯀꯣꯡꯒ꯭ꯔꯦꯁꯄꯨ ꯅꯨꯡꯁꯤꯕꯤꯗꯨꯅ ꯂꯦꯡꯕꯤꯔꯛꯂꯤꯕ, ꯀꯣꯡꯒ꯭ꯔꯦꯁꯄꯨ ꯊꯋꯥꯏ ꯌꯥꯎꯕꯤꯕ, ꯀꯣꯡꯒ꯭ꯔꯦꯁꯀꯤ ꯑꯁꯤꯒꯨꯝꯕ ꯃꯤꯇꯤꯡ ꯑꯁꯤꯗ ꯊꯋꯥꯏ ꯍꯥꯞꯄꯤꯔꯤꯕ, ꯌꯥꯝꯅ ꯆꯥꯎꯔꯕ ꯗꯥꯏꯇ ꯂꯧꯕꯤꯔꯤꯕ ꯃꯅꯤꯄꯨꯔꯒꯤ ꯀꯥꯆꯤꯟ ꯀꯣꯌꯥꯗꯒꯤ ꯂꯦꯡꯕꯤꯔꯛꯂꯤꯕ ꯃꯌꯥꯝ ꯄꯨꯝꯅꯃꯛꯄꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯃꯥꯏꯀꯩꯗꯒꯤ ꯑꯃꯨꯛꯀ ꯍꯟꯅ ꯊꯥꯒꯠꯄ ꯐꯣꯡꯗꯣꯛꯆꯔꯤ꯫ ꯑꯁꯤꯒ ꯂꯣꯏꯅꯅ ꯉꯁꯤꯒꯤ ꯑꯁꯤꯒꯨꯝꯂꯕ ꯃꯤꯇꯤꯡ ꯑꯁꯤꯗ ꯀꯚꯔꯦꯖ ꯄꯤꯕꯤꯅꯕ ꯂꯦꯡꯕꯤꯔꯛꯂꯤꯕ ꯃꯦꯗꯤꯌꯥꯒꯤ ꯐ꯭ꯔꯦꯟꯁꯤꯡ, ꯃꯔꯨꯑꯣꯏꯅ ꯃꯜꯇꯤꯃꯦꯗꯤꯌꯥ, ꯏꯂꯦꯛꯇ꯭ꯔꯣꯅꯤꯛꯁ ꯑꯃꯁꯨꯡ ꯄ꯭ꯔꯤꯟꯠꯀꯤ ꯃꯦꯗꯤꯌꯥꯒꯤ ꯏꯆꯤꯜ ꯏꯅꯥꯎꯁꯤꯡ ꯄꯨꯝꯅꯃꯛꯄꯨꯁꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯃꯥꯏꯀꯩꯗꯒꯤ ꯇꯔꯥꯝꯅ ꯑꯣꯛꯆꯔꯤ꯫ ꯃꯁꯤꯒ ꯂꯣꯏꯅꯅ ꯃꯃꯥꯡꯗ ꯍꯥꯟꯅ INCꯒꯤ, ꯏꯟꯗꯤꯌꯥꯟ ꯅꯦꯁꯅꯦꯜ ꯀꯣꯡꯒ꯭ꯔꯦꯁ ꯀꯣꯡꯒ꯭ꯔꯦꯁꯇ ꯀꯦꯟꯗꯤꯗꯦꯠ ꯑꯣꯏꯕꯤꯔꯝꯕꯁꯤꯡ, ꯃꯔꯨꯑꯣꯏꯕ ꯃꯤꯑꯣꯏꯁꯤꯡ, ꯉꯁꯤꯒꯤ ꯗꯥꯏꯁꯇ ꯂꯦꯡꯁꯤꯟꯕꯤꯗꯨꯅ ꯑꯁꯤꯒꯨꯝꯂꯕ ꯃꯤꯐꯝ ꯑꯁꯤꯗ ꯁꯔꯨꯛ ꯌꯥꯕꯤꯕꯒꯤꯗꯃꯛꯇꯁꯨ ꯑꯃꯨꯛꯀ ꯍꯟꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯉꯁꯤꯒꯤ ꯃꯤꯐꯝ ꯑꯁꯤ ꯑꯩꯈꯣꯏꯒꯤ AICCꯅ ꯄꯤꯕꯤꯔꯛꯄ ꯁꯦꯗꯨꯜꯒꯤ ꯃꯇꯨꯡ ꯏꯟꯅ ꯑꯩꯈꯣꯏ ꯔꯥꯍꯨꯜ ꯒꯥꯟꯙꯤꯅ ꯌꯥꯝꯅ ꯊꯋꯥꯏ ꯌꯥꯎꯅ ꯆꯪꯁꯤꯜꯂꯤꯕ, ꯍꯧꯖꯤꯛ ꯍꯧꯖꯤꯛꯃꯛ ꯌꯥꯝꯅ ꯀꯟꯅ ꯊꯋꯥꯏ ꯌꯥꯎꯅ ꯆꯪꯁꯤꯜꯂꯤꯕ ꯚꯣꯠ ꯆꯣꯔ, ꯒꯗꯤ ꯆꯣꯔ ꯍꯥꯏꯕ ꯃꯗꯨꯒ ꯃꯔꯤ ꯂꯩꯅꯅ ꯁꯤꯟꯖꯕꯅꯤ꯫ ꯑꯁꯤꯒꯨꯝꯂꯕ ꯃꯤꯐꯝ ꯑꯁꯤꯗ ꯁꯤꯟꯕꯤ ꯂꯥꯡꯕꯤꯕ ꯃꯌꯥꯝ ꯄꯨꯝꯅꯃꯛ welcome ꯇꯧꯕꯤꯔꯤꯕ, ꯒꯦꯠꯇ ꯑꯃꯁꯨꯡ ꯃꯄꯥꯟꯗ ꯂꯩꯕꯤꯗꯨꯅ ꯃꯤꯌꯥꯝꯒꯤ ꯑꯋꯥꯠ ꯑꯄꯥ ꯌꯦꯡꯁꯤꯟꯕꯤꯔꯤꯕ ꯚꯣꯂꯟꯇꯤꯌꯥꯔ ꯄꯨꯝꯅꯃꯛꯄꯨꯁꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯂꯣꯏꯅꯅ ꯃꯤꯌꯥꯝ ꯄꯨꯝꯅꯃꯛꯅ ꯉꯁꯤꯒꯤ ꯑꯁꯤꯒꯨꯝꯂꯕ ꯃꯤꯇꯤꯡ ꯑꯁꯤ ꯂꯣꯏꯕ ꯐꯥꯎꯕꯇꯪ ꯌꯥꯎꯕꯤꯗꯨꯅ ꯀꯣꯡꯒ꯭ꯔꯦꯁꯅ ꯃꯤꯌꯥꯝꯗ ꯄꯤꯅꯤꯡꯉꯤꯕ ꯚꯣꯠ ꯆꯣꯔ ꯑꯃꯁꯨꯡ ꯒꯗꯤ ꯆꯣꯔ ꯍꯥꯏꯕꯒꯤ ꯃꯇꯥꯡꯗ ꯉꯁꯤꯒꯤ ꯂꯦꯡꯕꯤꯔꯤꯕ ꯑꯈꯪ ꯑꯍꯩ ꯃꯌꯥꯝꯅ ꯋꯥ ꯉꯥꯡꯕꯤꯒꯗꯧꯔꯤꯕ ꯑꯁꯤ ꯇꯥꯕꯤꯗꯨꯅ ꯆꯤꯜꯂꯕ ꯃꯇꯝꯕꯨ ꯉꯥꯏꯍꯥꯛ ꯀꯥꯏꯊꯣꯛꯄꯤꯗꯨꯅ ꯂꯣꯏꯕ ꯐꯥꯎꯕꯇꯪ ꯇꯥꯕꯤꯅꯅꯕ ꯃꯤꯌꯥꯝ ꯄꯨꯝꯅꯃꯛꯇ ꯅꯣꯜꯂꯨꯛꯅ ꯏꯀꯥꯏ ꯈꯨꯝꯅꯕ ꯎꯠꯆꯔꯤ꯫ ꯑꯁꯤꯒꯨꯝꯂꯕ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯖꯔꯤꯕ State Level Rally on Vote Chor Gadi Chorꯗ ꯃꯌꯥꯝ ꯄꯨꯝꯅꯃꯛꯅ ꯂꯦꯡꯕꯤꯔꯛꯇꯨꯅ ꯉꯁꯤꯒꯤ ꯑꯁꯤꯒꯨꯝꯂꯕ ꯃꯤꯇꯤꯡ ꯑꯁꯤꯕꯨ ꯃꯄꯨꯡ ꯐꯥꯍꯟꯕꯤꯕꯒꯤꯗꯃꯛ ꯑꯃꯨꯛꯀ ꯍꯟꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯃꯥꯏꯀꯩꯗꯒꯤ ꯐꯝꯐꯝ ꯂꯩꯇꯕꯒꯤ ꯄ꯭ꯔꯣꯕ꯭ꯂꯦꯝ ꯂꯩꯕꯅꯅꯤ꯫ ꯗꯥꯏꯁꯇ ꯂꯦꯡꯁꯤꯟꯕꯤꯔꯛꯑꯣ꯫ ꯁ꯭ꯔꯤ ꯑꯉꯧ, ꯁꯂꯥꯝ ꯑꯉꯧ ꯂꯦꯡꯁꯤꯜꯂꯛꯑꯣ꯫ ꯑꯗꯨꯒ ꯄ꯭ꯂꯤꯖ ꯃꯌꯥꯝ ꯐꯝ꯫ ꯃꯊꯪ ꯑꯁꯤꯗꯤ ꯄ꯭ꯔꯣꯒ꯭ꯔꯥꯝꯒꯤ ꯃꯈꯥ ꯆꯠꯊꯖꯔꯛꯄ ꯑꯣꯏꯅ ꯑꯩꯈꯣꯏ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯖꯦꯅꯔꯦꯜ ꯁꯦꯀ꯭ꯔꯦꯇꯔꯤꯒꯤ ꯊꯧ ꯄꯨꯕꯤꯔꯤꯕ ꯍꯩꯉꯥꯡ ꯀꯦꯟꯗ꯭ꯔꯒꯤ INCꯒꯤ ꯃꯤꯔꯦꯞ ꯑꯣꯏꯕꯤꯈꯤꯕ ꯑꯣꯖꯥ ꯄꯤ ꯁꯔꯠꯅ ꯋꯥꯐꯝ ꯈꯔ ꯊꯝꯕꯤꯅꯅꯕ ꯍꯥꯏꯗꯅ ꯀꯧꯁꯤꯟꯖꯔꯤ꯫ ꯑꯗꯨ ꯍꯥꯡꯍꯜꯂꯣꯕ, ꯃꯣꯏ ꯐꯝꯍꯜꯂꯣꯕ꯫ ꯉꯁꯤꯒꯤ ꯑꯁꯤꯒꯨꯝꯂꯕ ꯚꯣꯠ ꯆꯣꯔ, ꯒꯥꯗꯤ ꯆꯣꯔ, ꯚꯣꯠ ꯍꯨꯔꯥꯟꯕ ꯐꯝ ꯊꯥꯗꯣꯛꯎ ꯍꯥꯏꯕ ꯑꯗꯨꯒꯤ ꯄ꯭ꯔꯣꯇꯦꯁꯇꯨꯒ ꯂꯣꯏꯅꯕ ꯉꯁꯤꯒꯤ ꯐꯪꯁꯟ ꯑꯁꯤꯗ, ꯉꯁꯤꯒꯤ ꯗꯥꯏꯁꯇ ꯂꯦꯡꯁꯤꯟꯕꯤꯔꯤꯕ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯄ꯭ꯔꯁꯤꯗꯦꯟ ꯑꯣꯏꯕꯤꯔꯤꯕ ꯁ꯭ꯔꯤ ꯀꯩꯁꯥꯝ ꯃꯦꯘꯆꯟꯗ꯭ꯔ, ꯑꯍꯥꯟꯕꯃꯛꯇꯗ ꯑꯩꯅ ꯏꯀꯥꯏ ꯈꯨꯝꯅꯕ ꯎꯠꯆꯔꯤ꯫ ꯂꯣꯏꯅꯅ ꯁꯦꯟꯇꯔꯗꯒꯤ, AICCꯗꯒꯤ ꯂꯦꯡꯕꯤꯔꯛꯄ ꯁꯞꯇꯒꯤꯔꯤꯖꯤ ꯑꯃꯗꯤ ꯈ꯭ꯔꯤꯁꯇꯣꯐꯔ ꯇꯤꯂꯛꯖꯤ ꯑꯅꯤꯕꯨꯁꯨ ꯑꯩꯅ ꯋꯥꯔꯝꯂꯤ welcome ꯇꯧꯖꯔꯤ꯫ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯣꯏꯕꯤꯔꯝꯕ ꯁ꯭ꯔꯤ ꯑꯣꯀ꯭ꯔꯝ ꯏꯕꯣꯕꯤ ꯏꯀꯥꯏ ꯈꯨꯝꯅꯕ ꯎꯠꯆꯔꯤ꯫ ꯂꯣꯏꯅꯅ CWC member Shri ꯒꯥꯏꯈꯥꯉꯝ ꯁꯥꯔꯕꯨꯁꯨ ꯏꯀꯥꯏ ꯈꯨꯝꯅꯕ ꯎꯠꯆꯔꯤ꯫ ꯃꯊꯪꯗ ꯍꯥꯟꯅꯒꯤ MP ꯑꯣꯏꯕꯤꯔꯝꯕ ꯗꯣꯛꯇꯔ T ꯃꯩꯅꯕꯨꯁꯨ ꯏꯀꯥꯏ ꯈꯨꯝꯅꯕ ꯎꯠꯆꯔꯤ꯫ ꯂꯣꯏꯅꯅ ꯑꯍꯜ ꯏꯕꯨꯡꯉꯣ ꯑꯣꯖꯣꯏ, ꯚꯦꯇꯔꯦꯟ ꯄꯣꯂꯤꯇꯤꯛꯁꯄꯨꯁꯨ ꯏꯀꯥꯏ ꯈꯨꯝꯅꯕ ꯎꯠꯆꯔꯤ꯫ ꯂꯣꯏꯅꯅ ꯂꯦꯡꯁꯤꯟꯕꯤꯔꯤꯕ Vice President, General Secretary, Secretary, Cell ꯑꯃꯗꯤ ꯐ꯭ꯔꯟꯇꯦꯜꯒꯤ ꯆꯤꯌꯥꯔꯃꯦꯟ ꯄꯨꯝꯅꯃꯛꯄꯨꯁꯨ ꯑꯩꯅ ꯏꯀꯥꯏ ꯈꯨꯝꯅ ꯎꯠꯆꯔꯤ꯫ ꯂꯣꯏꯅꯅ ꯉꯁꯤ ꯂꯦꯡꯕꯤꯔꯛꯏꯕ ꯃꯅꯤꯄꯨꯔꯒꯤ ꯃꯐꯝ ꯀꯌꯥꯗꯒꯤ, ꯁꯍꯔꯗꯒꯤ, ꯈꯨꯡꯒꯪꯗꯒꯤ, ꯇꯣꯉꯥꯟ ꯇꯣꯉꯥꯟꯕ ꯃꯐꯝ ꯀꯌꯥꯗꯒꯤ ꯂꯦꯡꯕꯤꯔꯛꯏꯕ, ꯉꯁꯤꯒꯤ ꯐꯪꯁꯟ ꯑꯁꯤꯕꯨ ꯌꯥꯎꯕ ꯂꯦꯡꯕꯤꯔꯛꯏꯕ ꯏꯆꯤꯜ ꯏꯅꯥꯎ, ꯃꯔꯨꯞ ꯃꯄꯥꯡ, ꯏꯆꯦ ꯏꯆꯜ ꯈ꯭ꯋꯥꯏ ꯈꯨꯗꯤꯡꯃꯛꯄꯨꯁꯨ ꯑꯩꯅ ꯇꯔꯥꯝꯅ ꯅꯣꯜꯂꯨꯛꯆꯔꯤ꯫ ꯂꯣꯏꯅꯅ ꯑꯩꯈꯣꯏꯒꯤ ꯉꯁꯤꯒꯤ ꯐꯪꯁꯟ ꯑꯁꯤꯕꯨ ꯀꯚꯔꯦꯖ ꯇꯧꯕꯤꯅꯕꯒꯤꯗꯃꯛꯇ ꯂꯦꯡꯕꯤꯔꯛꯏꯕ electronic media, print media, digital media ꯈ꯭ꯋꯥꯏ ꯄꯨꯝꯅꯃꯛꯄꯨꯁꯨ ꯑꯩꯅ ꯇꯔꯥꯝꯅ ꯅꯣꯜꯂꯨꯛꯆꯔꯤ꯫ First of all, giving the respect of our Saptagiriji and Christopher Tilakji, I want to express a few sentences in English. Sir, this beautiful hall, This beautiful hall, City Convention Center. This hall was laid foundation stone in 2004 and the inauguration in 2012. Working construction about 8 years. During the time of our former beloved late Prime Minister Dr. Manmohan Singh, as well as our beloved former Chief Minister of Manipur, Shri Okram Ibobi Singh. But today is the first day of the Congress function. After inauguration in 2012, our Congress function today is the first time after 13 years. As well as I am also introducing sir. My name is P. Sarachandra Singh. I am from Heingang constituency. I am the contestant and the challenger of former Chief Minister N. Biren Singh in Heingang constituency. I want to speak in Manipuri language because of emotional speech giving, it is preferred. ꯍꯨꯔꯥꯟꯕꯒꯤ ꯇꯔꯥꯅꯤ ꯃꯄꯨꯒꯤ ꯅꯣꯡꯃ꯫ ꯏꯃꯥ ꯂꯩꯕꯥꯛ ꯃꯅꯤꯄꯨꯔꯒꯤ, ꯁꯅꯥ ꯂꯩꯕꯥꯛ ꯃꯅꯤꯄꯨꯔꯒꯤ ꯆꯍꯤ ꯂꯤꯁꯤꯡ ꯀꯌꯥꯗꯒꯤ ꯆꯠꯅꯔꯕ ꯅꯨꯡꯁꯤꯈ꯭ꯔꯕ ꯄ꯭ꯔꯃꯥꯟ, ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯔꯤꯕ ꯏꯔꯝꯗꯝꯒꯤ ꯐꯖꯕ ꯄ꯭ꯔꯃꯥꯟ ꯑꯁꯦ ꯉꯁꯤꯗꯤ, ꯉꯁꯤꯒꯤ ꯃꯤꯇꯤꯡ ꯑꯁꯤꯒꯁꯨ ꯂꯣꯏꯅꯅ ꯌꯥꯝꯅ ꯆꯥꯟꯅꯕ ꯑꯃ ꯑꯣꯏ꯫ 2014ꯗꯒꯤꯅ 2024 ꯐꯥꯎꯕ ꯆꯍꯤ 10ꯁꯤ BJPꯅ ꯍꯨꯔꯥꯟ ꯍꯨꯔꯥꯟꯗꯨꯅ ꯚꯣꯠ ꯀꯥꯔꯛꯄꯁꯦ ꯍꯨꯔꯥꯟꯕꯒꯤ ꯇꯔꯥꯅꯤ ꯆꯠꯈ꯭ꯔꯦ꯫ 2025 ꯃꯄꯨꯒꯤ ꯅꯣꯡꯃ ꯍꯥꯏꯕꯗꯣ ꯀꯪꯒ꯭ꯔꯦꯁꯀꯤ ꯅꯣꯡꯃ ꯂꯥꯛꯑꯦ ꯍꯨꯔꯥꯟꯕ ꯐꯥꯕ꯫ ꯍꯨꯔꯥꯜꯂꯝꯕꯁꯤꯡ ꯑꯗꯣ ꯉꯁꯤꯗꯤ ꯑꯩꯈꯣꯏꯒꯤ ꯒ꯭ꯔꯦꯠ ꯍꯦꯔꯣ ꯑꯣꯐ ꯀꯪꯒ꯭ꯔꯦꯁ ꯁ꯭ꯔꯤ ꯔꯥꯍꯨꯜ ꯒꯥꯟꯙꯤꯖꯤꯅ ꯑꯀꯟꯕ ꯃꯑꯣꯡꯗ ꯆꯦꯂꯦꯟꯖ ꯇꯧꯕꯒ ꯂꯣꯏꯅꯅ ꯍꯨꯔꯥꯟꯕꯗꯨ ꯐꯥꯗꯅ ꯉꯁꯤꯗꯤ ꯄꯨꯊꯣꯔꯛꯑꯦ꯫ ꯃꯔꯝꯗꯤ ꯆꯍꯤ 10 ꯍꯨꯔꯥꯟꯗꯅ ꯃꯈꯣꯏꯅ ꯒꯥꯗꯤ, ꯃꯈꯣꯏꯒꯤ ꯁꯤꯡꯍꯥꯁꯟ ꯐꯝꯗꯅ ꯂꯩꯔꯝꯕꯗꯣ, ꯉꯁꯤꯗꯤ ꯅꯣꯏ ꯍꯨꯔꯥꯟꯕ ꯐꯥꯔꯦ, ꯁꯤꯡꯍꯥꯁꯟꯗꯒꯤ ꯀꯨꯝꯊꯔꯛꯑꯣ ꯍꯥꯏꯕꯒꯤ ꯑꯗꯨꯒꯨꯝꯕ ꯈꯣꯜꯂꯥꯎꯅꯤ, ꯑꯗꯨꯒꯨꯝꯕ ꯃꯨꯚꯃꯦꯟꯠꯅꯤ ꯉꯁꯤ ꯆꯠꯊꯔꯛꯏꯕ ꯚꯣꯠ ꯆꯣꯔ, ꯒꯥꯗꯤ ꯆꯣꯔ꯫ ꯑꯗꯨꯒ ꯂꯣꯏꯅꯅ ꯀꯤꯕ ꯈꯪꯗ꯭ꯔꯕ, ꯊꯧꯅꯥ ꯂꯩꯔꯕ ꯑꯗꯨꯒꯨꯝꯕ ꯄꯦꯇ꯭ꯔꯤꯌꯣꯠꯁ ꯏꯟꯗꯤꯌꯥꯒꯤ ꯔꯥꯍꯨꯜ ꯒꯥꯟꯙꯤꯖꯤꯅ ꯑꯆꯨꯝꯕ ꯍꯥꯏꯕꯁꯤꯗ ꯌꯨꯝꯐꯝ ꯑꯣꯏꯔꯒ ꯁꯤꯕ ꯀꯤꯗꯅ ꯆꯪꯁꯤꯜꯂꯛꯄꯒꯤꯅꯤ ꯉꯁꯤ ꯍꯨꯔꯥꯟꯕ ꯐꯥꯕꯒꯤ ꯅꯨꯃꯤꯠ ꯂꯥꯛꯏꯕꯁꯦ꯫ ꯂꯣꯏꯅꯅ ꯑꯃꯨꯛꯁꯨ ꯃꯅꯤꯄꯨꯔꯒꯤꯁꯨ ꯌꯥꯝꯅ ꯌꯪ, ꯏꯅꯔꯖꯦꯇꯤꯛ, ꯗꯥꯏꯅꯥꯃꯤꯛ ꯑꯣꯏꯔꯤꯕ ꯑꯩꯈꯣꯏꯒꯤ ꯄ꯭ꯔꯁꯤꯗꯦꯟ, ꯃꯁꯥ ꯅꯍꯥ ꯑꯣꯏꯔꯤꯕ ꯁ꯭ꯔꯤ ꯀꯩꯁꯥꯝ ꯃꯦꯘꯆꯟꯗ꯭ꯔꯅꯁꯨ ꯃꯅꯤꯄꯨꯔꯒꯤꯁꯨ ꯔꯥꯍꯨꯜ ꯒꯥꯟꯙꯤꯒꯤ ꯂꯨꯆꯤꯡ ꯃꯈꯥꯗ ꯃꯅꯤꯄꯨꯔꯒꯤꯁꯨ ꯀꯨꯏꯔꯔꯣꯏ ꯍꯨꯔꯥꯟꯕ ꯃꯌꯥꯝ ꯐꯥꯔꯛꯀꯗꯣꯔꯦ, ꯁꯤꯡꯍꯥꯁꯟꯗꯒꯤ ꯆꯤꯡꯊꯔꯛꯀꯗꯣꯔꯦ꯫ ꯃꯗꯨ ꯄ꯭ꯔꯖꯥ ꯃꯌꯥꯝꯅꯁꯨ ꯁꯍꯖꯣꯛ ꯄꯤꯅꯕꯤꯌꯨ꯫ ꯑꯩꯈꯣꯏꯅ ꯊꯥꯒꯠꯂꯤ ꯔꯥꯍꯨꯜ ꯒꯥꯟꯙꯤꯖꯤꯗ꯫ ꯑꯁꯨꯛ ꯀꯨꯏꯅ ꯐꯥꯕ ꯉꯝꯗ꯭ꯔꯕ ꯍꯨꯔꯥꯟꯕ, ꯚꯣꯠꯁꯤ ꯍꯨꯔꯥꯟ ꯍꯨꯔꯥꯟꯗꯅ ꯀꯥꯈꯤꯕꯗꯣ, ꯉꯁꯤ ꯔꯥꯍꯨꯜ ꯒꯥꯟꯙꯤꯖꯤꯅ ꯐꯥꯔꯛꯄꯁꯦ, ꯃꯥꯒꯤ ꯊꯧꯅꯥ, ꯃꯥꯒꯤ ꯀꯤꯕ ꯈꯪꯗꯕ ꯑꯗꯨꯒꯨꯝꯕ ꯂꯤꯡꯖꯦꯜ ꯑꯗꯣ ꯚꯥꯔꯠꯕꯥꯁꯤ ꯑꯩꯈꯣꯏꯒꯤ, ꯀꯪꯒ꯭ꯔꯦꯁ ꯑꯩꯈꯣꯏꯒꯤꯗꯃꯛꯇꯗꯤ ꯑꯔꯪꯕ ꯊꯋꯥꯟꯃꯤꯆꯥꯛ ꯑꯃꯅꯤ ꯍꯥꯏꯗꯅ ꯔꯥꯍꯨꯜ ꯒꯥꯟꯙꯤꯕꯨ ꯑꯩꯅ ꯁꯤꯡꯊꯥꯖꯔꯤ꯫ ꯑꯩꯅ ꯅꯤꯡꯁꯤꯡꯖꯕꯗ ꯔꯕꯤꯟꯗ꯭ꯔꯅꯥꯊ ꯇꯦꯒꯣꯔꯅ ꯚꯥꯔꯠꯀꯤ ꯑꯃꯗꯤ ꯑꯦꯁꯤꯌꯥꯒꯤ ꯑꯍꯥꯟꯕ ꯅꯣꯕꯦꯜ ꯄ꯭ꯔꯥꯏꯖ ꯐꯪꯈꯤꯕ ꯔꯕꯤꯟꯗ꯭ꯔꯅꯥꯊ ꯇꯦꯒꯣꯔꯅ ꯍꯥꯏꯔꯝꯃꯤ, "Where the mind is without fear, where the word is coming from the depth of the truth, the head is held high. Rabindranath ꯇꯦꯒꯣꯔꯅ ꯍꯥꯏꯔꯝꯃꯤ, "Where the mind is without fear," ꯊꯃꯣꯏꯁꯤꯗ ꯑꯀꯤꯕ ꯂꯩꯇꯅ ꯊꯣꯔꯛꯂꯕ, "Where the word is coming from the depth of the truth," ꯊꯃꯣꯏꯗꯒꯤ ꯑꯁꯦꯡꯕ ꯑꯆꯨꯝꯕ ꯋꯥꯍꯩ ꯊꯣꯛꯑꯕ, ꯃꯥꯕꯨ ꯀꯅꯥꯝꯇꯅ ꯅꯝꯊꯕ ꯉꯝꯃꯣꯏ, ꯃꯌꯥꯝ ꯄꯨꯝꯅꯃꯛꯇꯒꯤ ꯃꯥ ꯁ꯭ꯇꯥꯔꯒꯨꯝꯅ ꯉꯥꯟꯒꯅꯤ ꯍꯥꯏ꯫ ꯑꯗꯨꯅ ꯉꯁꯤꯗꯤ ꯔꯥꯍꯨꯜ ꯒꯥꯟꯙꯤ ꯃꯥꯏꯟꯗ ꯑꯦꯐ꯭ꯔꯦꯠ ꯌꯥꯎꯗꯅ ꯑꯆꯨꯝꯕꯒꯤꯗꯃꯛꯇ, ꯀꯪꯒ꯭ꯔꯦꯁꯀꯤꯗꯃꯛꯇ, ꯚꯥꯔꯠꯕꯥꯁꯤꯒꯤꯗꯃꯛꯇ ꯔꯥꯍꯨꯜ ꯒꯥꯟꯙꯤꯅ ꯇꯧꯔꯝꯕꯗꯣ, ꯑꯗꯨꯅ ꯁꯨꯡꯁꯣꯏ ꯁꯣꯏꯗꯅ ꯃꯥꯏ ꯄꯥꯛꯑꯅꯤ ꯍꯥꯏꯕꯒꯤ ꯊꯥꯖꯕꯁꯦ ꯌꯥꯝ ꯆꯥꯎꯅ ꯂꯩꯔꯦ꯫ ꯃꯃꯥꯡꯒꯤ ꯂꯣꯛ ꯁꯚꯥ ꯏꯂꯦꯛꯁꯟꯗ 2024ꯗ ꯏꯟꯗꯤꯌꯥ ꯕ꯭ꯂꯣꯛ, ꯀꯪꯒ꯭ꯔꯦꯁꯅ ꯂꯤꯗ ꯇꯧꯕ ꯏꯟꯗꯤꯌꯥ ꯕ꯭ꯂꯣꯛꯁꯤꯅ ꯁꯔꯀꯥꯔ ꯁꯦꯝꯗꯅ ꯔꯥꯍꯨꯜ ꯒꯥꯟꯙꯤꯅ ꯄ꯭ꯔꯥꯏꯝ ꯃꯤꯅꯤꯁꯇꯔ ꯑꯣꯏꯔꯒꯗꯕꯅꯤ꯫ ꯍꯨꯔꯥꯟꯕꯗꯒꯤ ꯑꯣꯏꯈꯤꯗꯦ꯫ ꯁꯝꯅ ꯍꯥꯏꯔꯀꯥꯟꯗ, ꯚꯥꯔꯠꯀꯤ ꯂꯣꯛ ꯁꯚꯥꯒꯤ ꯁꯤꯠ 543ꯒꯤ ꯃꯅꯨꯡꯗ NDAꯅ, BJPꯅ ꯂꯤꯗ ꯇꯧꯕ NDAꯅ 293 ꯐꯪꯈꯤ꯫ ꯑꯗꯨꯒ ꯀꯪꯒ꯭ꯔꯦꯁꯅ ꯂꯤꯗ ꯇꯧꯕ ꯏꯟꯗꯤꯌꯥ ꯕ꯭ꯂꯣꯛꯅ 235ꯗ ꯃꯥꯏꯊꯤꯍꯧꯋꯤ꯫ ꯑꯗꯨ ꯇꯁꯦꯡꯅ ꯍꯟꯗꯛ ꯔꯥꯍꯨꯜ ꯒꯥꯟꯙꯤꯅ ꯐꯣꯡꯗꯣꯛꯈꯤꯕꯗ, ꯑꯥꯒꯁꯀꯤ ꯇꯥꯡ 2 AICCꯒꯤ ꯚꯣꯠ ꯆꯣꯔ ꯒꯥꯗꯤ ꯆꯣꯔꯒꯤ ꯃꯇꯥꯡꯗ, ꯍ꯭ꯌꯨꯃꯦꯟ ꯔꯥꯏꯠꯀꯤ ꯃꯇꯥꯡꯗ ꯉꯥꯡꯈꯤꯕꯗ ꯁꯨꯝꯅ ꯍꯥꯏꯈꯤ, ꯑꯩꯈꯣꯏ ꯁꯤꯠꯁꯦ ꯏꯟꯗꯤꯌꯥ ꯕ꯭ꯂꯣꯛꯅ 305 ꯐꯪꯕꯅꯤ, ꯑꯗꯨꯒ NDAꯅ 223 ꯈꯛ ꯐꯪꯕꯅꯤ꯫ ꯑꯩꯈꯣꯏꯅ ꯁꯔꯀꯥꯔ ꯁꯦꯝꯒꯗꯕꯅꯤ꯫ ꯑꯗꯨꯕꯨ ꯃꯈꯣꯏꯅ ꯚꯣꯠ ꯁꯤꯠ 70ꯗꯒꯤꯅ 100 ꯐꯥꯎꯕ ꯍꯨꯈ꯭ꯔ ꯃꯇꯨꯡꯗ, ꯉꯁꯤ ꯑꯩꯈꯣꯏꯅ 235ꯗ ꯍꯟꯊꯍꯧꯕꯅꯤ, ꯃꯈꯣꯏꯅ 293ꯗ ꯌꯧꯈꯤꯕꯅꯤ꯫ ꯑꯩꯈꯣꯏꯒꯤ ꯇꯁꯦꯡꯕ ꯁꯤꯠꯇꯤ 305ꯅꯤ, ꯁꯔꯀꯥꯔ ꯑꯩꯈꯣꯏꯅ ꯁꯦꯝꯒꯗꯕꯅꯤ ꯍꯥꯏꯗꯨꯅ ꯔꯥꯍꯨꯜ ꯒꯥꯟꯙꯤꯅ ꯆꯥꯎꯊꯣꯛꯅ ꯉꯥꯡꯈꯤꯕꯁꯦ, ꯃꯁꯤ ꯍꯥꯏꯅꯤꯡꯉꯥꯏ ꯂꯩꯇꯅ ꯆꯨꯝꯃꯤ꯫ ꯃꯅꯤꯄꯨꯔꯒꯤꯁꯨ ꯇꯣꯉꯥꯟ ꯇꯣꯉꯥꯟꯕ ꯀꯦꯟꯗ꯭ꯔ ꯀꯌꯥꯗ ꯁꯨꯞꯅꯝ ꯁꯥꯁꯟ, ꯀꯤꯍꯟꯕ, ꯄ꯭ꯔꯣꯛꯁꯤ ꯇꯧꯕ, ꯑꯦꯖꯦꯟ ꯚꯣꯠ ꯐꯝꯍꯟꯗꯕ, ꯄ꯭ꯔꯖꯥ ꯅꯨꯄꯤ ꯑꯉꯥꯡꯁꯤꯡꯕꯨ ꯙꯝꯀꯥ ꯇꯧꯕ, ꯑꯁꯤꯒꯨꯝꯕ ꯀꯌꯥꯁꯤꯅ ꯃꯅꯤꯄꯨꯔꯒꯤ ꯃꯃꯥꯡꯒꯤ ꯁ꯭ꯇꯦꯠ ꯑꯦꯁꯦꯝꯕ꯭ꯂꯤ ꯏꯂꯦꯛꯁꯟꯗꯁꯨ ꯑꯋꯥꯕ ꯀꯌꯥ ꯅꯪꯈꯤ꯫ ꯌꯥꯝꯅ ꯄꯟꯖꯔꯣꯏ, ꯍꯩꯉꯥꯡ ꯀꯦꯟꯗ꯭ꯔꯗꯁꯨ ꯚꯣꯠ 30,000ꯒꯤ ꯃꯅꯨꯡꯗ ꯚꯣꯠ 12,000 BJPꯅ ꯄ꯭ꯔꯣꯛꯁꯤ ꯑꯃꯗꯤ ꯍꯨꯔꯥꯜꯂꯒ ꯚꯣꯠ 12,000 ꯍꯦꯟꯅ ꯐꯪꯈꯤ꯫ ꯁꯨꯃꯥꯏꯅ ꯆꯠꯊꯔꯛꯄꯁꯤꯗ ꯉꯁꯤꯗꯤ ꯑꯩꯈꯣꯏꯅ ꯚꯣꯠ ꯆꯣꯔ, ꯒꯥꯗꯤ ꯁꯣꯔ, ꯚꯣꯠ ꯍꯨꯔꯥꯟꯕ ꯌꯥꯔꯣꯏ, ꯁꯤꯡꯍꯥꯁꯟ ꯊꯥꯗꯣꯛꯀꯗꯕꯅꯤ ꯍꯥꯏꯕ ꯈꯣꯜꯂꯥꯎ ꯑꯁꯦ ꯉꯁꯤ ꯑꯩꯈꯣꯏ ꯃꯅꯤꯄꯨꯔꯗ ꯂꯩꯕꯤꯔꯤꯕ ꯏꯆꯤꯜ ꯏꯅꯥꯎ ꯈꯨꯗꯤꯡꯃꯛꯁꯨ, ꯉꯁꯤ ꯐꯝꯕꯤꯔꯤꯕ ꯃꯤꯌꯥꯝ ꯈꯨꯗꯤꯡꯃꯛꯁꯨ ꯃꯁꯤꯒꯤ ꯋꯥꯈꯜꯂꯣꯟꯁꯤꯗ ꯑꯩꯈꯣꯏ ꯊꯝꯃꯤꯟꯅꯔꯒ ꯂꯥꯛꯀꯗꯧꯔꯤꯕ, ꯃꯊꯪꯒꯤ ꯂꯥꯛꯀꯗꯧꯔꯤꯕ ꯏꯂꯦꯛꯁꯟꯗꯗꯤ ꯑꯩꯈꯣꯏ ꯚꯣꯠ ꯍꯨꯔꯥꯟꯍꯜꯂꯒꯨꯝꯁꯤ, ꯑꯆꯨꯝꯕ ꯚꯣꯠ ꯐꯖꯕ ꯊꯥꯗꯍꯟꯁꯤ꯫ ꯃꯗꯨ ꯍꯦꯛ ꯇꯧꯕ ꯃꯇꯝꯗꯁꯨ ꯃꯅꯤꯄꯨꯔꯒꯤꯁꯨ ꯁꯨꯡꯁꯣꯏ ꯁꯣꯏꯗꯅ ꯂꯥꯛꯀꯗꯧꯔꯤꯕ 2027ꯒꯤ ꯁ꯭ꯇꯦꯠ ꯑꯦꯁꯦꯝꯕ꯭ꯂꯤ ꯏꯂꯦꯛꯁꯟꯗꯁꯨ ꯁꯨꯡꯁꯣꯏ ꯁꯣꯏꯗꯅ ꯀꯪꯒ꯭ꯔꯦꯁꯅ ꯁꯔꯀꯥꯔ ꯁꯦꯝꯒꯅꯤ,